ꯄꯣꯔꯣꯁꯦ ꯁꯠ ꯄꯣꯔꯣ ꯄꯨꯡ ꯇꯥꯔꯦ ꯄꯣꯔꯦ ꯁꯤ ꯊꯦꯡꯉꯤ ꯖꯒꯣꯏ ꯇꯥꯕ ꯁꯣꯏꯗꯅ ꯅꯪꯅꯤ ꯁꯤ ꯊꯥꯔꯛꯑꯣ ꯀꯩꯗꯧꯔꯒꯦ ꯁꯤ ꯅꯨꯄꯤꯒꯤꯗꯤ ꯋꯥꯠꯂꯤ ꯁꯤ ꯃꯊꯪ ꯍꯩꯅꯦ ꯑꯉꯥꯡꯁꯦ ꯁꯤ ꯑꯉꯥꯡꯁꯤꯁꯨ ꯍꯩ ꯍꯥꯏꯗꯤ ꯈꯣꯡꯊꯣꯡ ꯈꯨꯊꯥꯒꯁꯤꯗꯤ ꯃꯥꯏꯅ ꯈꯨꯠꯀ ꯁꯥꯏꯅ ꯊꯥꯡꯒꯠꯂ ꯂꯩꯕꯁꯦ ꯁꯤ ꯇꯥꯕꯗ ꯈꯪꯉꯦꯕ 이샤막 오자 너트서 거기 타임 삐간다 나 하라고 좀 사래요 마이 마콩 타지 아이 단지 무뚱이나 마콩이 빨리나 타야지 아이 시간지 셈바 토큰이 마이 쿨레이가지 마콩 나가 사내가 탐마가 레이기는 땅이 마주서 만화 펑네 마탕데 자고이 샤비가도 자고이 샤비리비 공반 따봉 거리 대비 부곡톡셔리 오직 마하키 자고이 묵다비르시 톨레 우니 똥가 할로 하나 먹고 참비에 각한 미네 파하령 ꯌꯥꯝ ꯍꯩꯔꯝꯃꯤꯅꯦ ꯈꯣꯡꯊꯥꯡꯒꯁꯤ ꯇꯥꯕꯗ ꯌꯥꯝ ꯐꯖꯕ ꯁꯣꯏꯔꯦꯅꯦ ꯈꯨꯠꯂꯩꯁꯦ ꯁꯨꯃꯥꯏꯅ ꯂꯩꯒꯗꯕꯁꯤꯗ ꯖꯒꯣꯏꯁꯦ ꯑꯝꯇꯗꯤ ꯁꯥꯕ ꯂꯣꯏꯍꯟꯈꯤꯁꯦ ꯑꯝꯇ ꯊꯧꯔꯦ ꯅꯠꯇꯦ ꯃꯈꯨꯠꯁꯦ ꯁꯨꯃꯥꯏꯅ ꯂꯩꯒꯗꯕꯅꯦ ꯍꯥꯏꯕ ꯁꯨꯃꯥꯏꯅ ꯁꯣꯝꯗꯤ ꯑꯣꯟꯈꯠꯂꯤꯁꯤ ꯁꯥꯍꯟꯒꯣ ꯇꯥꯟꯁꯦ ꯀꯥꯏꯔꯦꯁꯤ ꯈꯪꯗꯕ ꯑꯩꯅ ꯍꯟꯖꯟꯅ ꯍꯥꯏꯕꯅꯦꯕ ꯃꯥ ꯁꯨꯃꯥꯏꯅ ꯊꯥꯔꯛꯄ ꯃꯇꯝꯗ ꯁꯣꯝꯗ ꯊꯧ ꯑꯣꯏꯔꯣ ꯑꯩꯁꯨ ꯄꯨꯔꯦ ꯀꯧꯔꯛꯀꯅꯨ ꯅꯪ ꯃꯇꯨꯡꯗ ꯑꯩꯒꯤꯗꯤ ꯇꯥꯒꯦ